ꯑꯩꯈꯣꯏꯒꯤ ꯍꯟꯗꯛ ꯂꯥꯛꯏꯕ ꯍꯞꯇꯥꯁꯤꯒꯤ ꯀꯥꯔꯠ ꯔꯤꯗꯤꯡꯒ ꯄꯦꯟꯗꯨꯂꯝꯒ ꯍꯥꯏꯐꯦꯠ ꯌꯦꯡꯉꯁꯦꯀꯣ꯫ ꯑꯗꯣ ꯄꯦꯟꯗꯨꯂꯝꯒꯤꯁꯦ ꯀꯩꯅꯣꯝꯃ ꯁꯨꯝ ꯈꯟꯁꯦ, ꯍꯥꯏꯗꯤ ꯑꯩꯅ ꯄꯣꯠ ꯑꯃ ꯍꯥꯏꯔꯁꯤꯅꯦꯀꯣ, ꯑꯩꯅ ꯅꯤꯡꯁꯦ ꯄꯣꯠ ꯑꯃ, ꯑꯩꯅ ꯑꯩꯒꯤ ꯊꯕꯛꯀꯤ ꯑꯣꯏꯔꯣ, ꯀꯩꯅꯣꯝꯃꯒꯤ ꯍꯥꯏꯇꯥꯔꯦꯀꯣ, ꯃꯤ ꯃꯤꯒꯤ ꯅꯤꯡꯕꯁꯦ ꯇꯣꯉꯥꯟꯕꯁꯨ ꯌꯥꯏ, ꯊꯕꯛ ꯑꯣꯏꯔꯣ, ꯔꯤꯂꯦꯁꯟꯁꯤꯞ ꯑꯣꯏꯔꯣ, ꯍꯛꯆꯥꯡꯒꯤ ꯑꯣꯏꯔꯣ, ꯑꯃꯒꯤ ꯑꯣꯏꯔꯣꯀꯣ꯫ ꯑꯗꯨꯅ ꯑꯗꯨꯃꯥꯏꯅ ꯍꯥꯏꯗꯤ ꯚꯤꯗꯤꯑꯣꯁꯦ ꯉꯥꯛꯇꯪ ꯄꯣꯁ ꯇꯧꯔꯒ ꯈꯜꯂꯦꯗꯅꯀꯣ꯫ ꯑꯗꯨꯒ ꯑꯩꯅ ꯈꯜꯂꯤꯕ ꯄꯣꯠꯁꯦ ꯍꯥꯏꯗꯤ ꯀꯔꯝ ꯀꯥꯟꯗ ꯍꯥꯏꯗꯤ ꯆꯥꯟꯁꯦꯁ ꯂꯩꯕ꯭ꯔꯥ ꯅꯠꯇ꯭ꯔꯒ ꯂꯩꯇꯕ꯭ꯔꯥ ꯍꯥꯏꯕꯗꯣ ꯑꯗꯨꯒꯤ ꯃꯇꯨꯡ ꯏꯟꯅ ꯌꯦꯡꯁꯦꯀꯣ ꯍꯥꯏꯐꯦꯠꯇꯪ꯫ ꯑꯗꯨꯒ ꯉꯁꯥꯏꯒꯤ ꯁꯤꯒꯤ ꯅꯨꯡꯁꯤꯅ ꯍꯥꯏꯇꯥꯔꯦꯀꯣ, ꯑꯩꯈꯣꯏꯒꯤ ꯀ꯭ꯔꯤꯁꯇꯦꯜꯁꯤꯅ ꯍꯥꯏꯗꯤ ꯄꯣꯔꯛꯄꯁꯦ ꯀꯔꯥꯏꯋꯥꯏꯗ ꯄꯣꯔꯛꯀꯦ ꯍꯥꯏꯕꯗꯣ ꯑꯗꯨ ꯍꯥꯏꯐꯦꯠ ꯌꯦꯡꯁꯦꯀꯣ꯫ ꯁꯤ ꯂꯩꯁꯦꯀꯣ꯫ ꯄꯣꯁꯤꯕ꯭ꯂꯤꯅꯗꯤ ꯂꯥꯛꯑꯦꯀꯣ, ꯍꯥꯏꯗꯤ ꯗꯤꯁꯦꯝꯕꯔꯒꯨꯝꯕ ꯑꯗꯨꯃꯥꯏꯅ ꯂꯥꯛꯑꯦꯀꯣ꯫ ꯗꯤꯁꯦꯝꯕꯔ, ꯑꯣꯒꯁꯇꯤ ꯂꯣꯏꯈ꯭ꯔꯦ, ꯖꯨꯂꯥꯏ, ꯑꯣꯒꯁꯇꯤ ꯂꯣꯏꯈ꯭ꯔꯦꯅꯀꯣ, ꯍꯥꯏꯗꯤ ꯗꯤꯁꯦꯝꯕꯔꯒꯨꯝꯕ, ꯗꯤꯁꯦꯝꯕꯔ, ꯖꯅꯋꯥꯔꯤꯒꯨꯝꯕ ꯀꯩꯒꯨꯝꯕ ꯑꯗꯨꯃꯥꯏꯅ ꯊꯥꯔꯦꯀꯣ ꯁꯤꯗ ꯄꯣꯁꯤꯕ꯭ꯂꯤ꯫ ꯑꯗꯨꯒ ꯅꯨꯃꯤꯠꯇ ꯍꯥꯏꯔꯒꯅ ꯍꯟꯗꯛꯀꯤ ꯍꯞꯇꯥꯒꯤ ꯑꯣꯏꯅ ꯌꯨꯝꯁꯀꯩꯁꯀꯣ, ꯌꯨꯝꯁꯀꯩꯁ, ꯅꯣꯡꯃꯥꯏꯖꯤꯡ, ꯅꯤꯡꯊꯧꯀꯥꯕ ꯁꯥꯏꯁꯤꯗꯀꯣ, ꯍꯥꯏꯗꯤ ꯑꯩꯅ ꯀꯩꯅꯣꯝꯃ ꯇꯧꯒꯦ ꯍꯥꯏꯅ ꯈꯜꯂꯒꯗꯤ ꯑꯗꯨꯗ ꯀꯩꯅꯣ ꯇꯧꯕꯤꯕꯀꯣ꯫ ꯁꯤꯁꯤꯅ ꯑꯩꯈꯣꯏꯒꯤ ꯀꯩꯅꯣ ꯂꯩꯔꯦꯀꯣ, ꯍꯥꯏꯗꯤ ꯄꯦꯟꯗꯨꯂꯝꯒꯤ ꯂꯩꯔꯦꯀꯣ꯫ ꯑꯗꯨꯒ ꯀꯥꯔꯠꯀꯤ ꯃꯦꯁꯦꯖꯁꯨ ꯍꯥꯏꯐꯦꯠ ꯌꯦꯡꯃꯤꯟꯅꯔꯁꯦꯀꯣ꯫ ꯍꯞꯇꯥꯒꯤ ꯑꯣꯏꯅ ꯏꯄꯣꯛ ꯅꯨꯃꯤꯠꯀꯤ ꯃꯇꯨꯡ ꯏꯟꯅ ꯑꯗꯨꯃꯥꯏꯅ ꯂꯧꯊꯣꯛꯑꯁꯦ꯫ ꯏꯄꯣꯛ ꯅꯨꯃꯤꯠꯀꯤ ꯀꯥꯔꯠ ꯑꯃꯃꯝ ꯇꯧꯔꯒ ꯑꯗꯨꯃꯥꯏꯅ ꯌꯦꯡꯉꯁꯦ꯫ ꯑꯗꯣ ꯅꯣꯡꯃꯥꯏꯖꯤꯡ ꯅꯨꯃꯤꯠꯀꯤꯁꯦꯀꯣ꯫ ꯁꯤꯗꯒꯤ ꯌꯦꯡꯃꯤꯟꯅꯔꯁꯦꯀꯣ꯫ ꯅꯣꯡꯃꯥꯏꯖꯤꯡ, ꯅꯤꯡꯊꯧꯀꯥꯕ, ꯂꯩꯕꯥꯛꯄꯣꯛꯄ, ꯌꯨꯝꯁꯀꯩꯁ, ꯁꯒꯣꯜꯁꯦꯟ, ꯏꯔꯥꯏ, ꯊꯥꯡꯖꯀꯣ꯫ ꯅꯨꯃꯤꯠ 7ꯅꯤꯒꯤ ꯀꯥꯔꯠ ꯇꯔꯦꯠ ꯂꯧꯊꯣꯛꯑꯦꯀꯣ꯫ ꯍꯥꯏꯗꯤ ꯑꯩ ꯏꯁꯥ ꯏꯁꯥꯒꯤ ꯏꯄꯣꯛ ꯅꯨꯃꯤꯠꯇꯣ ꯑꯗꯨꯒꯤ ꯃꯇꯨꯡ ꯏꯟꯅ ꯌꯦꯡꯉꯁꯦꯀꯣ꯫ ꯍꯥꯏꯗꯤ ꯀꯔꯤ ꯀꯔꯤ ꯂꯥꯛꯀꯦ ꯍꯥꯏꯕꯗꯣꯀꯣ꯫ ꯁꯤ ꯂꯩꯁꯦꯀꯣ꯫ ꯃꯉꯥ, ꯇꯔꯨꯛ, ꯇꯔꯦꯠꯀꯣ꯫ ꯑꯗꯣ ꯑꯍꯥꯟꯕ ꯅꯣꯡꯃꯥꯏꯖꯤꯡꯒꯤ ꯌꯦꯡꯉꯁꯦꯀꯣ꯫ ꯅꯣꯡꯃꯥꯏꯖꯤꯡꯒꯤꯀꯣ, ꯅꯣꯡꯃꯥꯏꯖꯤꯡꯒꯤꯁꯦ ꯈꯤꯇꯪ ꯈꯨꯗꯣꯡꯆꯥꯕ ꯈꯔ ꯂꯥꯛꯄ ꯌꯥꯏꯀꯣ ꯍꯟꯗꯛꯀꯤ ꯍꯞꯇꯥꯁꯦꯀꯣ꯫ ꯑꯩꯉꯣꯟꯗ ꯊꯕꯛ ꯏꯪꯈꯥꯡꯒꯤ ꯑꯣꯏꯔꯣ, ꯑꯃꯒꯤ ꯑꯣꯏꯔꯣ, ꯈꯨꯗꯣꯡꯆꯥꯕ ꯂꯥꯛꯑꯒꯁꯨ ꯈꯨꯗꯣꯡꯆꯥꯕ ꯈꯨꯗꯤꯡꯃꯛ ꯂꯣꯏꯅ ꯐꯅꯤ ꯍꯥꯏꯕꯗꯤ ꯌꯥꯔꯣꯏꯀꯣ ꯁꯤꯗ꯫ ꯍꯥꯏꯗꯤ ꯐꯖꯅ ꯈꯟꯊꯔꯒ ꯊꯕꯛꯀꯨꯝꯕ ꯇꯧꯕꯤꯕ, ꯑꯩꯉꯣꯟꯗ ꯑꯣꯄꯣꯔꯆꯨꯅꯤꯇꯤꯁꯀꯨꯝꯕ ꯂꯥꯛꯄꯁꯦ ꯍꯥꯏꯇꯥꯔꯦꯀꯣ꯫ ꯍꯥꯏꯗꯤ ꯑꯐꯕꯁꯨ ꯂꯥꯛꯀꯅꯤ, ꯐꯠꯇꯕꯁꯨ ꯂꯥꯛꯀꯅꯤ, ꯍꯥꯏꯗꯤ ꯃꯤꯛꯁ ꯇꯧꯁꯤꯟꯅ ꯂꯥꯛꯄꯗꯣ꯫ ꯃꯤꯛꯁ ꯇꯧꯁꯤꯜꯂꯒ ꯂꯥꯛꯄ ꯑꯣꯏꯕꯅꯤꯅ ꯑꯩꯅ ꯈꯜꯂꯒ ꯇꯧꯕ ꯑꯃ ꯗꯔꯀꯥꯔ ꯑꯣꯏꯕ ꯁꯤꯗ ꯍꯥꯏꯇꯥꯔꯦꯀꯣ꯫ ꯑꯩ ꯃꯤꯁꯤꯅ ꯑꯩꯒꯤ ꯈꯪꯅ ꯆꯥꯟꯅꯕ ꯑꯣꯏꯔꯣ, ꯃꯔꯨꯞ ꯑꯃꯅ ꯅꯪ ꯁꯤ ꯇꯧꯋꯣ, ꯀꯥꯟꯅꯒꯅꯤ ꯈꯣꯠꯀꯅꯤ, ꯄ꯭ꯔꯣꯐꯤꯠ ꯌꯥꯝ ꯂꯩꯌꯦ, ꯅꯠꯇ꯭ꯔꯒ ꯁꯤꯒꯤ ꯊꯕꯛꯁꯤꯒꯤꯗꯃꯛꯇ ꯍꯥꯏꯗꯤ ꯀꯩꯅꯣ ꯇꯧꯁꯦ ꯈꯣꯠꯁꯦ ꯈꯣꯠꯁꯦ ꯀꯥꯏꯅ ꯍꯥꯏꯕ ꯃꯇꯝꯗ ꯐꯖꯅ ꯈꯟꯊꯔꯒꯒꯨꯝꯕ ꯇꯧꯀꯣ꯫ ꯊꯕꯛ ꯇꯧꯕ ꯃꯇꯝꯗ ꯍꯥꯏꯗꯤ ꯕ꯭ꯂꯥꯏꯟꯂꯤ ꯇ꯭ꯔꯁ ꯇꯧꯒꯅꯨꯀꯣ, ꯍꯥꯏꯗꯤ ꯆꯃꯝꯅꯒꯅꯣꯕ ꯌꯥꯝ ꯁꯦꯡꯅ ꯍꯥꯏꯔꯀꯥꯟꯗ꯫ ꯁꯤꯁꯤꯅ ꯑꯩꯈꯣꯏꯒꯤ ꯅꯣꯡꯃꯥꯏꯖꯤꯡꯒꯤ ꯂꯩꯔꯦꯀꯣ꯫ ꯅꯤꯡꯊꯧꯀꯥꯕ ꯌꯦꯡꯉꯁꯤꯀꯣ꯫ ꯅꯤꯡꯊꯧꯀꯥꯕꯒꯤꯅ ꯑꯃꯨꯛ ꯍꯥꯏꯗꯤ ꯑꯅꯧꯕ ꯍꯧꯕ ꯀꯥꯟꯅꯔꯤꯀꯣ ꯊꯕꯛꯁꯦ ꯍꯥꯏꯇꯥꯔꯦꯀꯣ꯫ ꯑꯩ ꯀꯩꯅꯣꯝꯃ ꯆꯠꯀꯦ ꯈꯣꯠꯀꯦ ꯍꯥꯏꯔꯒꯗꯤ ꯇꯧꯔꯣ ꯆꯠꯂꯣꯅ ꯍꯥꯏꯔꯤꯕꯁꯦ, ꯁꯤꯒꯅꯦꯜ ꯑꯃ ꯄꯤꯔꯤꯕꯁꯤꯗ ꯑꯩ ꯍꯧꯔꯣ, ꯑꯩ ꯆꯠꯂꯣ, ꯑꯩꯅ ꯈꯜꯂꯤꯕ ꯄꯣꯠꯇꯣ ꯍꯥꯏꯗꯤ ꯀꯩꯝ ꯈꯟꯗꯉꯩ, ꯍꯥꯏꯗꯤ ꯀꯤ ꯈꯪꯗꯉꯩ ꯆꯪꯉꯣꯅ ꯍꯥꯏꯔꯤꯕꯁꯤꯗꯀꯣ꯫ ꯁꯤꯁꯤꯅ ꯑꯩꯈꯣꯏꯒꯤ ꯅꯤꯡꯊꯧꯀꯥꯕꯒꯤ ꯑꯣꯏꯅ ꯑꯣꯏꯔꯦꯀꯣ꯫ ꯂꯩꯕꯥꯛꯄꯣꯛꯄ ꯌꯦꯡꯉꯁꯦꯕ꯫ ꯂꯩꯕꯥꯛꯄꯣꯛꯄꯁꯤꯅ ꯁꯤ ꯂꯩꯁꯦꯀꯣ꯫ ꯑꯩꯅ ꯍꯣꯠꯅꯔꯤꯕ, ꯑꯩꯅ ꯇꯧꯔꯤꯕ ꯃꯌꯥꯝꯁꯦ ꯂꯣꯏ ꯐꯪꯒꯅꯤꯀꯣ꯫ ꯈꯤꯇꯪ ꯉꯥꯏꯕ ꯈꯛꯇꯪꯅꯤꯀꯣ, ꯈꯤꯇꯪ ꯉꯥꯏꯕ, ꯈꯤꯇꯪ ꯗꯤꯂꯦ ꯑꯣꯏꯕ ꯈꯛꯇꯪꯅꯤ, ꯔꯤꯖꯜ ꯔꯤꯋꯥꯔꯗ ꯂꯣꯏꯅꯃꯛ ꯂꯥꯛꯀꯅꯤꯀꯣ ꯁꯤ ꯂꯩꯁꯦ꯫ ꯑꯗꯨꯗꯨꯅ ꯍꯥꯏꯗꯤ ꯁꯤꯗ ꯂꯩꯅꯀꯣ, ꯍꯥꯏꯗꯤ ꯋꯥꯈꯜ ꯅꯨꯡꯉꯥꯏꯇꯕ ꯈꯣꯠꯇꯕ ꯇꯧꯒꯅꯨ, ꯎꯪꯒꯅꯨ, ꯃꯊꯥ ꯁꯥꯒꯅꯨ, ꯍꯥꯏꯗꯤ ꯂꯥꯛꯀꯅꯤ, ꯇꯞꯅ ꯂꯥꯛꯀꯅꯤꯕ ꯁꯣꯏꯗꯅ꯫ ꯍꯥꯏꯗꯤ ꯑꯩꯅ ꯉꯥꯏꯔꯤꯕ, ꯑꯩꯅ ꯈꯜꯂꯤꯕ ꯄꯣꯠꯇꯣ ꯑꯩꯉꯣꯟꯗ ꯐꯪꯕ ꯂꯥꯛꯄ ꯑꯣꯏꯒꯅꯤ, ꯈꯔ ꯇꯞꯄ ꯈꯛꯇꯪꯅꯤꯀꯣ꯫ ꯁꯤꯁꯤꯅ ꯑꯩꯈꯣꯏꯒꯤ ꯂꯩꯕꯥꯛꯄꯣꯛꯄ ꯂꯩꯔꯦꯀꯣ꯫ ꯌꯨꯝꯁꯀꯩꯁꯀꯣ, ꯌꯨꯝꯁꯀꯩꯁꯁꯤꯅ ꯑꯃꯨꯛ ꯁꯤꯗ ꯂꯩꯁꯦ ꯑꯩꯈꯣꯏꯒꯤ ꯀꯩꯅꯣ ꯑꯣꯏꯀꯣ, ꯍꯥꯏꯗꯤ ꯃꯤꯉꯣꯟꯗ ꯈꯤꯇꯪ ꯑꯉꯝꯕ ꯈꯔꯗ ꯑꯣꯏꯔꯁꯨ ꯃꯇꯦꯡ ꯄꯥꯡꯕꯤꯌꯣ, ꯂꯩꯇꯕ ꯂꯥꯏꯔꯕꯒꯤ ꯑꯣꯏꯔꯣ, ꯗꯔꯀꯥꯔ ꯂꯩꯕ ꯃꯤꯒꯤ ꯍꯥꯏꯔꯁꯤꯅꯦꯀꯣ꯫ ꯗꯔꯀꯥꯔ ꯂꯩꯕ ꯃꯤ ꯑꯣꯏꯔꯣ, ꯅꯠꯇ꯭ꯔꯒ ꯑꯩꯅ ꯑꯗꯨꯃꯥꯏꯅ ꯇꯧꯕ ꯃꯇꯝꯗ ꯑꯩꯉꯣꯟꯗ ꯄꯣꯠꯁꯤꯡꯁꯦ ꯃꯜꯇꯤꯄ꯭ꯂꯥꯏ ꯇꯧꯔꯒ ꯂꯥꯛꯀꯅꯦꯕ꯫ ꯄꯣꯠꯁꯤꯡꯁꯦ ꯃꯜꯇꯤꯄ꯭ꯂꯥꯏ ꯍꯥꯏꯗꯤ ꯑꯩꯅ ꯃꯃꯥꯡꯗꯁꯨ ꯍꯥꯏꯅꯀꯣ, ꯃꯤꯉꯣꯟꯗ ꯆꯦꯔꯤꯇꯤ ꯇꯧꯕ ꯃꯇꯝꯗ ꯍꯥꯏꯗꯤ ꯂꯩꯅꯀꯣ, ꯀꯩꯅꯣ ꯈꯛꯇꯪ ꯇꯧꯔꯒ ꯑꯩ ꯐꯅꯤ ꯍꯥꯏꯕꯒꯤ ꯋꯥ ꯈꯛꯇꯪ ꯅꯠꯇꯕꯤꯗꯣ, ꯀꯩꯝ ꯈꯟꯗꯉꯩ ꯆꯦꯔꯤꯇꯤ ꯇꯧꯀꯣ꯫ ꯆꯦꯔꯤꯇꯤ ꯇꯧꯕ ꯍꯥꯏꯗꯤ 100 ꯄꯤꯕ ꯃꯇꯝꯗ ꯂꯩꯅꯀꯣ, ꯑꯩꯅ ꯑꯗꯨꯝ ꯂꯨꯄꯥ 100ꯈꯛ ꯈꯥꯏꯗꯣꯛꯄ ꯃꯇꯝꯗ ꯑꯩꯉꯣꯟꯗ ꯃꯜꯇꯤꯄ꯭ꯂꯥꯏ ꯇꯧꯔꯛꯄ ꯍꯥꯏꯔꯒꯗꯤ 1000 ꯍꯜꯂꯛꯄꯅ ꯍꯥꯏꯔꯁꯤꯅ, ꯁꯝꯅ ꯍꯥꯏꯔꯕꯗ ꯑꯩꯅ ꯏꯟꯇꯦꯟꯁꯟꯗꯣ ꯑꯐꯕ ꯑꯃꯒ ꯂꯣꯏꯅꯅ ꯑꯗꯨꯃꯥꯏꯅ ꯇꯧꯕ ꯃꯇꯝꯗ, ꯍꯥꯏꯗꯤ ꯃꯤꯒꯤ ꯃꯇꯦꯡ ꯇꯧꯕ ꯃꯇꯝꯗ, ꯑꯗꯨꯅꯤꯀꯣ ꯁꯤ ꯂꯥꯛꯏꯁꯦ꯫ ꯑꯗꯣ ꯍꯥꯏꯗꯤ ꯑꯩꯅ ꯃꯤꯒꯤ ꯇꯧꯕ ꯃꯇꯝꯗ ꯃꯤꯅꯁꯨ, ꯑꯩꯒꯤ ꯃꯊꯛ ꯊꯣꯡꯕ ꯃꯤꯅꯁꯨ ꯑꯩꯒꯤꯗꯃꯛꯇ ꯇꯧꯕꯤꯔꯛꯀꯅꯦꯕ꯫ ꯁꯤꯁꯤꯅ ꯑꯩꯈꯣꯏꯒꯤ ꯀꯩꯅꯣꯒꯤ ꯂꯩꯔꯦꯀꯣ, ꯌꯨꯝꯁꯀꯩꯁ ꯂꯩꯔꯦꯀꯣ, ꯁꯒꯣꯜꯁꯦꯟꯀꯣ꯫ ꯁꯒꯣꯜꯁꯦꯟꯁꯤꯅ ꯍꯧꯖꯤꯛꯁꯦ ꯍꯥꯏꯇꯥꯔꯦꯀꯣ, ꯏꯊꯟꯗ ꯑꯝꯇ ꯂꯩꯌꯣ, ꯀꯅꯥꯝꯇꯒ ꯌꯦꯠꯁꯟꯅꯗꯉꯩꯀꯣ, ꯏꯊꯟꯗ ꯁꯥꯟꯇꯤꯗ ꯑꯝꯇ ꯂꯩꯌꯣꯀꯣ, ꯁꯥꯟꯇꯤꯗ ꯑꯝꯇ ꯂꯩꯌꯣ, ꯀꯅꯥꯝꯇ ꯀꯩꯝꯇ ꯀꯩꯅꯣ ꯇꯧꯒꯅꯨ, ꯋꯥꯔꯤ ꯋꯥꯇꯥꯏ ꯁꯥꯕ, ꯄꯨꯟꯕ ꯈꯣꯠꯄ ꯑꯃ ꯑꯃ ꯂꯣꯏ ꯇꯣꯛꯈ꯭ꯔꯁꯦꯕ꯫ ꯏꯁꯥꯗ ꯃꯇꯝ ꯄꯤꯌꯣꯅ ꯍꯥꯏꯔꯤꯕ, ꯂꯥꯏꯔꯤꯛ ꯄꯥꯕꯗ ꯑꯣꯏꯔꯣ, ꯑꯃꯗ ꯑꯣꯏꯔꯣ, ꯑꯃꯗ ꯑꯣꯏꯔꯣꯀꯣ, ꯍꯥꯏꯗꯤ ꯈꯤꯇꯪ ꯑꯂꯣꯟ ꯇꯥꯏꯝꯁꯦ ꯌꯥꯝ ꯗꯔꯀꯥꯔ ꯑꯣꯏꯀꯣ ꯍꯧꯖꯤꯛꯀꯤ ꯑꯣꯏꯅ꯫ ꯍꯥꯏꯗꯤ ꯑꯩꯉꯣꯟꯗ ꯅꯨꯡꯉꯥꯏꯇꯕ ꯈꯣꯠꯇꯕ ꯈꯔ ꯂꯩꯁꯦ ꯏꯊꯟꯗ ꯂꯩꯔꯀꯥꯟꯗ ꯄꯣꯠꯁꯦ ꯐꯔꯛꯀꯅꯤꯕ꯫ ꯑꯗꯨꯅ ꯃꯇꯝ ꯈꯤꯇꯪ ꯑꯥꯏꯁꯣꯂꯦꯠ ꯇꯧꯔꯒ ꯂꯩꯌꯨꯀꯣ꯫ ꯁꯤꯁꯤꯅ ꯑꯩꯈꯣꯏꯒꯤ ꯀꯩꯅꯣꯒꯤ ꯂꯩꯔꯦꯀꯣ, ꯁꯒꯣꯜꯁꯦꯟꯒꯤ ꯂꯩꯔꯦꯀꯣ, ꯏꯔꯥꯏꯀꯣ꯫ ꯏꯔꯥꯏꯁꯤꯗꯅ ꯑꯃꯨꯛ ꯍꯥꯏꯗꯤ ꯑꯣꯄꯣꯔꯆꯨꯅꯤꯇꯤꯁꯀꯨꯝꯕ ꯈꯔ ꯂꯥꯛꯑꯣ ꯍꯥꯏꯔꯤꯕꯁꯤꯗ ꯈꯨꯗꯣꯡꯆꯥꯕ ꯑꯃ ꯁꯠ ꯂꯥꯎꯅ ꯆꯪꯁꯤꯜꯂꯛꯄꯅꯤ ꯈꯪꯗꯦ, ꯌꯥꯝꯅ ꯊꯥꯖꯗꯕꯗ ꯑꯩꯉꯣꯟꯗ ꯑꯩꯅ ꯉꯥꯏꯔꯒ ꯂꯩꯕ ꯄꯣꯠꯅꯤ ꯈꯪꯗꯦ, ꯅꯠꯇ꯭ꯔꯒ ꯁꯨꯡꯊꯥ ꯊꯥꯖꯗꯕ ꯄꯣꯠ ꯑꯃ ꯑꯩꯉꯣꯟꯗ ꯐꯠ ꯂꯥꯎꯅ ꯆꯪꯉꯛꯄ꯫ ꯑꯐꯕꯅꯤꯀꯣ ꯆꯪꯉꯛꯇꯣꯏꯁꯦꯀꯣ꯫ ꯑꯗꯨꯅ ꯈꯨꯗꯣꯡꯆꯥꯕ ꯂꯥꯛꯑꯣ ꯈꯣꯠꯂꯣ ꯍꯥꯏꯕꯒꯤ ꯑꯗꯨꯃꯥꯏꯅ ꯇꯧꯔ ꯂꯥꯛꯏꯀꯣ꯫ ꯁꯤꯁꯤꯅ ꯏꯔꯥꯏꯒꯤ ꯂꯩꯔꯦ꯫ ꯑꯗꯨꯒ ꯊꯥꯡꯖꯀꯣ, ꯊꯥꯡꯖꯁꯤꯁꯨ ꯑꯃꯨꯛ ꯐꯩꯀꯣ꯫ ꯊꯥꯡꯖꯁꯦ ꯍꯥꯏꯗꯤ ꯄꯣꯠꯁꯤꯡꯁꯦ ꯂꯣꯏꯅꯃꯛ ꯍꯥꯏꯗꯤ ꯃꯆꯣꯏ ꯃꯆꯣꯏ ꯆꯥꯏꯕ ꯈꯣꯠꯄ ꯂꯩ, ꯂꯝꯕꯤꯁꯦ ꯁꯝꯅꯗꯅ ꯂꯩꯔꯝꯃꯦꯅ ꯈꯜꯂꯁꯦ, ꯂꯝꯕꯤꯁꯦ ꯁꯝꯖꯟꯅꯔꯛꯄꯒꯨꯝꯕ ꯑꯗꯨꯃꯥꯏꯅ ꯑꯣꯏꯅ ꯑꯣꯏꯔꯤꯀꯣ꯫ ꯂꯝꯕꯤ ꯁꯝꯖꯟꯅꯔꯛꯄ ꯍꯥꯏꯕꯒꯤ ꯑꯔꯊꯗꯤ ꯍꯥꯏꯗꯤ ꯑꯂꯥꯏꯟ ꯇꯧꯗꯕꯗꯣ, ꯉꯁꯥꯏꯒꯤ ꯍꯥꯏꯗꯤ ꯑꯩꯈꯣꯏꯅ ꯁꯝꯅ ꯍꯥꯏꯔꯕꯗ ꯑꯩꯈꯣꯏ ꯃꯣꯏꯔꯥꯡ ꯆꯠꯇꯣꯏꯅꯦꯅ ꯈꯜꯂꯁꯤ, ꯂꯝꯕꯤꯁꯦ ꯃꯔꯛꯁꯤꯗ ꯃꯌꯥꯝ ꯐꯠꯇꯕ ꯈꯣꯠꯇꯕ ꯃꯌꯥꯝ ꯑꯃ ꯂꯩ꯫ ꯍꯧꯖꯤꯛꯅ ꯍꯥꯏꯇꯥꯔꯦꯀꯣ, ꯄꯣꯠꯁꯤꯡꯁꯦ ꯁꯤꯠ ꯅꯥꯜꯂꯒ ꯂꯣꯏꯅꯃꯛ ꯑꯩꯉꯣꯟꯗ ꯑꯣꯕꯁꯇꯦꯀꯜꯁ ꯑꯝꯇ ꯂꯩꯇꯦꯉꯩ ꯑꯩꯉꯣꯟꯗ ꯂꯥꯛꯑꯣ ꯍꯥꯏꯕꯅꯦ꯫ ꯁꯤꯗ ꯄꯥꯎ ꯅꯨꯡꯉꯥꯏꯕꯒꯨꯝꯕ ꯀꯩꯒꯨꯝꯕ ꯑꯗꯨꯃꯥꯏꯅ ꯈꯤꯇꯪ ꯂꯥꯛꯑꯣ ꯈꯣꯠꯂꯣ ꯍꯥꯏꯅ ꯄꯤꯔꯤꯀꯣ꯫ ꯑꯩꯈꯣꯏꯅ ꯄꯥꯝꯃꯤꯕ, ꯑꯩꯈꯣꯏꯅ ꯈꯜꯂꯤꯕ ꯄꯣꯠ, ꯑꯩꯈꯣꯏꯒꯤ ꯒꯣꯜꯁꯦ ꯌꯥꯝꯅ ꯀ꯭ꯂꯣꯁ ꯑꯣꯏꯁꯜꯂꯛꯑꯦꯅ ꯍꯥꯏꯔꯤꯕꯁꯤꯗ, ꯍꯥꯏꯗꯤ ꯐꯪꯉꯝꯗꯥꯏ, ꯍꯥꯏꯗꯤ ꯌꯨꯅꯤꯚꯔꯁꯁꯤꯅ, ꯏꯁꯣꯔꯁꯤꯅ ꯑꯩꯈꯣꯏꯒꯤꯗꯃꯛꯇ ꯍꯥꯏꯗꯤ ꯕ꯭ꯂꯦꯁꯤꯡꯁ ꯄꯤꯕꯤꯕ ꯑꯗꯨꯃꯥꯏꯅ ꯑꯣꯏꯅ ꯑꯣꯏꯀꯣ꯫ ꯑꯗꯣ ꯑꯣꯚꯔꯑꯣꯜ ꯉꯁꯤꯒꯤ ꯂꯧꯊꯣꯛꯏꯕ ꯀꯥꯔꯠ ꯃꯌꯥꯝꯁꯤꯗꯀꯣ, ꯅꯦꯒꯦꯇꯤꯞ ꯀꯥꯔꯠ ꯑꯝꯇ ꯂꯥꯛꯇꯦ꯫ ꯍꯥꯏꯗꯤ ꯍꯞꯇꯥꯒꯤꯁꯦ, ꯍꯥꯏꯗꯤ ꯁꯤꯁꯤꯅ, ꯍꯥꯏꯗꯤ ꯃꯔꯛꯇ ꯑꯗꯨꯝ ꯂꯥꯛꯄ ꯌꯥꯎꯋꯤꯀꯣ꯫ ꯉꯁꯤꯒꯤ ꯑꯣꯏꯅ ꯅꯦꯒꯦꯇꯤꯞ ꯀꯥꯔꯠ ꯑꯝꯇ ꯂꯥꯛꯇꯕꯗꯧꯅ ꯇꯧꯋꯦꯀꯣ꯫ ꯑꯗꯨꯅ ꯃꯌꯥꯝꯁꯨ ꯌꯥꯝꯅ ꯐꯕꯁꯨ ꯑꯣꯏꯔꯁꯅꯨꯀꯣ꯫ ꯍꯟꯗꯛꯀꯤ ꯍꯞꯇꯥꯁꯦ ꯑꯩꯈꯣꯏꯅ ꯈꯜꯂꯤꯕ, ꯑꯩꯈꯣꯏꯅ ꯅꯤꯡꯉꯤꯕ, ꯄꯥꯝꯃꯤꯕ ꯄꯣꯠ ꯃꯌꯥꯝꯁꯦ ꯂꯣꯏꯅ ꯐꯪꯕ ꯊꯨꯡꯕꯗꯣ ꯑꯣꯏꯃꯤꯟꯅꯔꯁꯦ ꯃꯌꯥꯝ꯫ Thank you.